Hello ꯑꯩꯒꯤ ꯅꯨꯡꯁꯤꯔꯕ ꯐ꯭ꯔꯦꯟड्ꯁ ꯃꯌꯥꯝꯒꯤꯗꯃꯛꯇ ꯌꯥꯝ ꯀꯥꯟꯅꯒꯗꯕ ꯋꯦꯕꯁꯥꯏꯠ ꯃꯔꯤꯗꯪ ꯑꯩ ꯃꯌꯥꯝꯗ ꯁꯦꯌꯔ ꯇꯧꯖꯒꯦ꯫ ꯁꯤꯒꯤ ꯋꯦꯕꯁꯥꯏꯠ ꯃꯔꯤꯁꯤ ꯗꯦꯂꯤ ꯌꯨꯁꯀꯤꯗꯃꯛꯇ ꯑꯗꯨꯛꯀꯤ ꯃꯇꯤꯛ ꯀꯥꯟꯅꯒꯗꯕ ꯋꯦꯕꯁꯥꯏꯠ ꯉꯥꯛꯇꯅꯤ, ꯃꯌꯥꯝꯁꯨ ꯈꯪꯖꯤꯟꯕꯤꯌꯣꯕ ꯃꯌꯥꯝ꯫ ꯁꯤꯒꯤ ꯋꯦꯕꯁꯥꯏꯠ ꯃꯔꯤꯁꯤꯗ ꯀꯩ ꯇꯧꯕ ꯌꯥꯏ ꯍꯥꯏꯕꯗꯨ ꯑꯃꯨꯛꯇꯪ ꯈꯪꯍꯟꯖꯒꯦ꯫ ꯚꯤꯗꯤꯑꯣ ꯌꯧꯗ꯭ꯔꯤꯉꯩ ꯃꯃꯥꯡꯗ ꯌꯦꯡꯕꯤꯔꯤꯕ ꯏꯆꯤꯟ ꯏꯅꯥꯎ ꯄꯨꯝꯅꯃꯛꯅ ꯁꯣꯁꯤꯌꯦꯜ ꯑꯦꯞ ꯅꯣꯂꯦꯖ ꯍꯥꯏꯔꯤꯕ ꯆꯦꯅꯦꯜ ꯑꯁꯤꯕꯨ ꯍꯧꯖꯤꯛꯐꯥꯎ ꯁꯕꯁꯀ꯭राꯏꯕ ꯇꯧꯕꯤꯗ꯭ꯔꯤꯕ ꯑꯣꯏꯔꯒꯗꯤ ꯄ꯭ꯂꯤꯖ ꯁꯕꯁꯀ꯭राꯏꯕ ꯇꯧꯕꯤꯌꯨ꯫ ꯕꯦꯜ ꯑꯥꯏꯀꯟꯗꯨꯅ ꯑꯣꯜꯗ ꯊꯝꯕꯤꯌꯨ꯫ ꯃꯇꯨꯡꯁꯨ ꯃꯌꯥꯝꯒꯤꯗꯃꯛꯇ ꯁꯨꯝꯕ ꯀꯥꯟꯅꯒꯗꯕ ꯏꯟꯐꯣꯔꯃꯦꯁꯟ ꯑꯃꯁꯨꯡ ꯅꯣꯂꯦꯖ ꯑꯃꯁꯨꯡ ꯇ꯭ꯔꯤꯛ ꯑꯦꯟड ꯇꯤꯞꯁꯀꯤ ꯚꯤꯗꯤꯑꯣ ꯑꯞꯂꯣꯗ ꯇꯧꯔꯛꯄ ꯃꯇꯝꯗ ꯅꯣꯇꯤꯐꯤꯀꯦꯁꯟ ꯈꯨꯗꯛꯇ ꯐꯪꯅꯕꯒꯤꯗꯃꯛꯇ ꯌꯥꯔꯤꯃꯈꯩ ꯃꯌꯥꯝꯅ ꯑꯩꯒꯤ ꯚꯤꯗꯤꯑꯣꯁꯤꯡ ꯑꯁꯤꯕꯨ ꯃꯌꯥꯝꯗꯁꯨ ꯈꯪꯍꯟꯕꯤꯌꯨ, ꯁꯦꯌꯔ ꯇꯧꯕꯤꯌꯨ, ꯑꯗꯨꯒ ꯆꯦꯅꯦꯜ ꯑꯁꯤꯕꯨꯁꯨ ꯃꯌꯥꯝꯅ ꯁꯕꯁꯀ꯭राꯏꯕ ꯇꯧꯕꯤꯌꯨ ꯃꯌꯥꯝ꯫ ꯑꯗꯨꯗꯤ ꯉꯁꯤꯒꯤ ꯚꯤꯗꯤꯑꯣꯁꯦ ꯍꯧꯔꯁꯤꯀꯣ꯫ ꯑꯗꯣ ꯑꯍꯥꯟꯕꯃꯛꯇ ꯁꯤꯒꯤ magicstudio.com ꯍꯥꯏꯁꯤ ꯁꯤꯗ ꯀꯩ ꯇꯧꯕ ꯌꯥꯏ ꯍꯥꯏꯕꯗꯨ ꯑꯩ ꯃꯌꯥꯝꯗ ꯈꯪꯍꯟꯖꯒꯦ꯫ ꯑꯗꯨꯒꯤꯗꯃꯛꯇ ꯏꯆꯤꯟ ꯏꯅꯥꯎ ꯄꯨꯝꯅꯃꯛꯅ ꯏꯁꯥ ꯒꯨꯒꯜꯁꯦ ꯑꯣꯄꯟ ꯇꯧꯕꯤꯔꯣꯕ꯫ ꯑꯣꯄꯟ ꯇꯧꯔꯕ ꯃꯇꯨꯡꯗ ꯃꯌꯥꯝꯅ ꯁꯤꯗ ꯃꯦꯖꯤꯛ ꯁ꯭ꯇꯨꯗꯤꯑꯣꯅ ꯁꯔꯆ ꯇꯧꯕꯤꯔꯣ ꯃꯌꯥꯝꯅ꯫ ꯁꯤ ꯇꯧꯔꯣ, ꯑꯗꯨ ꯁꯤꯗ ꯑꯅꯤꯁꯨꯕꯒꯤꯁꯤ ꯃꯌꯥꯝ ꯁꯤꯗ ꯎꯔꯤꯁꯤ ꯁ꯭ꯇꯨꯗꯤꯑꯣ ꯍꯥꯏꯁꯤ ꯁꯤ ꯀ꯭ꯂꯤꯛ ꯇꯧꯕꯤꯔꯣ꯫ ꯁꯤ ꯀ꯭ꯂꯤꯛ ꯇꯧꯔ ꯃꯇꯨꯡꯗ ꯍꯜꯂ ꯁꯤꯗ ꯆꯪꯕꯤꯔꯣ꯫ ꯁꯤꯗ ꯆꯪꯉ ꯃꯇꯨꯡꯗ ꯃꯥꯏ ꯏꯟꯇꯔꯐꯦꯁꯁꯤ ꯌꯦꯡꯉꯣꯕ ꯃꯌꯥꯝ꯫ ꯁꯤꯗ ꯑꯩꯈꯣꯏꯒꯤ ꯐꯣꯇꯣ ꯑꯃꯗꯒꯤꯅꯤ ꯑꯦꯅꯤ ꯑꯟꯋꯥꯟꯇꯦड ꯑꯩꯈꯣꯏꯅ ꯄꯥꯝꯗꯕ ꯄꯣꯠꯁꯛꯇꯨ ꯌꯥꯝ ꯂꯥꯏꯅ ꯔꯤꯃꯨꯚ ꯇꯧꯕ ꯌꯥꯒꯅꯤ ꯃꯌꯥꯝꯅ꯫ ꯁꯤꯗ ꯍꯧꯖꯤꯛ ꯎꯕꯤꯔꯝꯃꯅꯤꯀꯣ, ꯑꯩ ꯍꯜꯂ ꯎꯍꯟꯖꯒꯦ꯫ ꯁꯤꯗ ꯆꯪꯉ ꯃꯇꯨꯡꯗ ꯌꯦꯡꯉꯣ, ꯁꯤꯗ ꯑꯩꯈꯣꯏꯒꯤ ꯃꯥꯡꯗ ꯁꯨꯝꯕ ꯀꯩꯒꯨꯝꯕ ꯑꯩꯈꯣꯏꯅ ꯄꯥꯝꯗꯕ ꯑꯣꯕꯖꯦꯛ ꯂꯩꯕ ꯇꯥꯔꯦ, ꯀꯥꯔꯁꯤ ꯌꯦꯡꯉꯣ ꯁꯨꯝꯅ ꯔꯤꯃꯨꯚ ꯇꯧꯔꯁꯤ꯫ ꯁꯨꯝꯕꯅꯤ ꯌꯥꯝ ꯂꯥꯏꯅ ꯅꯈꯣꯏꯅꯅꯦ ꯁꯤꯒꯤ ꯋꯦꯕꯁꯥꯏꯠꯁꯤꯗꯒꯤ ꯇꯧꯕꯤꯕ ꯌꯥꯒꯅꯤ, ꯅꯈꯣꯏꯅ ꯄꯥꯝꯗꯕ ꯄꯣꯠꯁꯛ ꯄꯨꯝꯅꯃꯛꯇꯨ꯫ ꯁꯤꯁꯨ ꯃꯌꯥꯝꯒꯤꯗꯃꯛꯇ ꯌꯥꯝꯅ ꯀꯥꯟꯅꯒꯅꯤ꯫ ꯁꯤ ꯃꯌꯥꯝꯒꯤꯗꯃꯛꯇ ꯌꯥꯝꯅ ꯀꯥꯟꯅꯒꯅꯤ ꯑꯍꯥꯟꯕ ꯋꯦꯕꯁꯥꯏꯠꯁꯤ ꯃꯦꯖꯤꯛ ꯁ꯭ꯇꯨꯗꯤꯑꯣ ꯍꯥꯏꯔꯤꯁꯤ ꯃꯌꯥꯝ꯫ ꯁꯤ ꯇ꯭ꯔꯥꯏ ꯇꯧꯕꯤꯌꯨ, ꯌꯥꯔꯤꯃꯈꯩ ꯃꯌꯥꯝꯁꯨ ꯈꯪꯍꯟꯕꯤꯌꯨ, ꯁꯦꯌꯔ ꯇꯧꯕꯤꯌꯨ꯫ ꯑꯗꯨꯒ ꯃꯌꯥꯝ ꯑꯅꯤꯁꯨꯕꯁꯤꯅ unscreen.com ꯍꯥꯏꯁꯤ ꯁꯤꯁꯨ ꯌꯥꯝ ꯀꯥꯟꯅꯒꯗꯕ ꯋꯦꯕꯁꯥꯏꯠꯅꯤ ꯃꯌꯥꯝ, ꯃꯌꯥꯝꯁꯨ ꯇ꯭ꯔꯥꯏ ꯇꯧꯕꯤꯌꯣꯕ꯫ ꯑꯗꯨꯒꯤꯗꯃꯛꯇ ꯏꯆꯤꯟ ꯏꯅꯥꯎ ꯄꯨꯝꯅꯃꯛ ꯒꯨꯒꯜꯁꯤ ꯂꯥꯛꯑ ꯃꯇꯨꯡꯗꯅꯦ ꯃꯌꯥꯝꯅ ꯁꯤꯗ unscreen ꯑꯅ ꯁꯔꯆ ꯇꯧꯕꯤꯔꯣ꯫ ꯁꯤ .com ꯍꯥꯏꯁꯤ ꯑꯗꯨ ꯁꯤꯗ ꯍꯜꯂ ꯀ꯭ꯂꯤꯛ ꯇꯧꯕꯤꯔꯣ꯫ ꯁꯤ ꯀ꯭ꯂꯤꯛ ꯇꯧꯔ ꯃꯇꯨꯡꯗ ꯃꯥꯏ ꯏꯟꯇꯔꯐꯦꯁ ꯌꯦꯡꯉꯨ ꯃꯌꯥꯝ꯫ ꯁꯨꯝꯕꯅ ꯑꯩꯈꯣꯏꯅ ꯑꯦꯅꯤ ꯚꯤꯗꯤꯑꯣ ꯑꯃꯒꯤ ꯕꯦꯛꯒ꯭ꯔꯥꯎꯟꯁꯤ ꯌꯥꯝ ꯂꯥꯏꯅ ꯔꯤꯃꯨꯚ ꯇꯧꯕ ꯌꯥꯒꯅꯦꯕ꯫ ꯑꯗꯨꯒ ꯑꯩꯈꯣꯏꯅ ꯑꯄꯥꯝꯕ ꯕꯦꯛꯒ꯭ꯔꯥꯎꯟꯗꯨꯁꯨ ꯑꯦꯗ ꯇꯧꯕ ꯌꯥꯒꯅꯤ ꯁꯤꯗ ꯎꯔꯤꯕ ꯁꯨꯃꯥꯏꯅ ꯃꯌꯥꯝ꯫ ꯁꯤꯁꯨ ꯃꯌꯥꯝꯒꯤꯗꯃꯛꯇ ꯑꯗꯨꯛꯀꯤ ꯃꯇꯤꯛ ꯀꯥꯟꯅꯒꯗ꯭ꯔꯥ ꯈꯜꯂꯤ, ꯌꯥꯔꯤꯃꯈꯩ ꯃꯌꯥꯝꯗꯁꯨ ꯈꯪꯍꯟꯕꯤꯌꯨ, ꯁꯦꯌꯔ ꯇꯧꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝꯕ ꯀꯥꯟꯅꯒꯗꯕ ꯚꯤꯗꯤꯑꯣ ꯑꯞꯂꯣꯗ ꯇꯧꯖꯔꯛꯀꯦ ꯃꯌꯥꯝ꯫ ꯑꯗꯨꯒ ꯑꯍꯨꯝꯁꯨꯕꯁꯤꯅ ꯃꯌꯥꯝ imlarge.com ꯍꯥꯏꯁꯤ ꯃꯌꯥꯝ꯫ ꯁꯤꯗ ꯀꯩ ꯀꯥꯟꯅꯒꯦ ꯍꯥꯏꯕꯗꯨ ꯃꯇꯝꯗ ꯑꯩ ꯃꯌꯥꯝꯗ ꯈꯪꯍꯟꯖꯒꯦ꯫ ꯑꯗꯨꯒꯤꯗꯃꯛꯇ ꯒꯨꯒꯜꯁꯦ ꯑꯣꯄꯟ ꯇꯧꯕꯤꯔꯣ꯫ ꯑꯣꯄꯟ ꯇꯧꯔ ꯃꯇꯨꯡꯗ ꯍꯧꯖꯤꯛꯀꯤ img large ꯍꯥꯏꯔꯤꯗꯨ ꯃꯌꯥꯝ ꯁꯤꯁꯦ ꯆꯪꯕꯤꯔꯣꯕ꯫ ꯁꯤ ꯆꯪꯉ ꯃꯇꯨꯡꯗ ꯁꯤ ꯍꯜꯂ ꯁꯤ ꯀ꯭ꯂꯤꯛ ꯇꯧꯕꯤꯔꯣ꯫ ꯁꯤ ꯀ꯭ꯂꯤꯛ ꯇꯧꯔ ꯃꯇꯨꯡꯗ ꯑꯩ ꯃꯌꯥꯝꯗ ꯎꯍꯟꯖꯒꯦ ꯑꯩꯈꯣꯏꯒꯤ ꯌꯥꯝꯅ ꯁꯦꯡꯗꯕ ꯐꯣꯇꯣꯗꯨ ꯑꯦꯅꯤ ꯅꯈꯣꯏꯒꯤ ꯕ꯭ꯂꯔ ꯆꯠꯄ ꯐꯣꯇꯣ ꯑꯣꯏꯒꯦꯔꯥ ꯃꯌꯥꯝ꯫ ꯐꯣꯔ ꯑꯦꯛꯖꯥꯝꯄꯜ ꯑꯩ ꯁꯤꯗ ꯎꯍꯟꯖꯒꯦ꯫ ꯁꯤꯗ ꯌꯦꯡꯉꯨꯕ ꯅꯈꯣꯏꯒꯤ ꯁꯦꯡꯗꯕ ꯍꯥꯏꯗꯤ ꯀ꯭ꯂꯤꯌꯥꯔꯤꯇꯤ ꯑꯣꯏꯗꯕ ꯐꯣꯇꯣꯁꯤꯡꯗꯨ ꯃꯌꯥꯝꯅ ꯁꯤꯗ ꯑꯞꯂꯣꯗ ꯇꯧꯔꯒꯅꯤ ꯌꯥꯝ ꯂꯥꯏꯅ ꯐꯨꯜ HDꯗꯅꯦ ꯀ꯭ꯋꯥꯂꯤꯇꯤꯗꯨ ꯌꯥꯝ ꯂꯥꯏꯅ ꯏꯟꯍꯦꯟꯁ ꯇꯧꯕ ꯌꯥꯒꯅꯤ ꯃꯌꯥꯝ꯫ ꯌꯦꯡꯉꯨ ꯁꯤꯗ ꯕ꯭ꯂꯔ ꯆꯠꯄ ꯐꯣꯇꯣꯗꯨ ꯁꯨꯝꯕ ꯀ꯭ꯋꯥꯂꯤꯇꯤꯗꯣ ꯌꯥꯝ ꯂꯥꯏꯅ ꯑꯩꯈꯣꯏꯅ ꯁꯦꯡꯍꯟꯕ ꯌꯥꯒꯅꯤ, ꯑꯗꯨꯛꯀꯤ ꯃꯇꯤꯛ ꯁꯦꯡꯒꯅꯤ꯫ ꯁꯤꯗꯁꯨ ꯎꯕꯤꯔꯝꯃꯅꯤ ꯃꯌꯥꯝꯅ ꯁ꯭ꯀ꯭ꯔꯤꯟꯗ ꯎꯔꯤꯁꯤ ꯃꯌꯥꯝ꯫ ꯁꯨꯝꯕꯅ ꯌꯥꯝ ꯂꯥꯏꯅ ꯅꯈꯣꯏꯅ ꯁꯤꯒꯤ ꯋꯦꯕꯁꯥꯏꯠꯁꯤꯗꯒꯤ ꯅꯈꯣꯏꯒꯤ ꯁꯦꯡꯗꯕ ꯐꯣꯇꯣꯗꯨ ꯏꯟꯍꯦꯟꯁ ꯇꯧꯕ ꯌꯥꯒꯅꯤ HD ꯀ꯭ꯋꯥꯂꯤꯇꯤꯗ꯫ ꯁꯤꯁꯨ ꯃꯌꯥꯝꯒꯤꯗꯃꯛꯇ ꯌꯥꯝꯅ ꯀꯥꯟꯅꯒꯅꯤ, ꯃꯌꯥꯝꯗꯁꯨ ꯌꯥꯔꯤꯃꯈꯩ ꯈꯟꯕꯤꯌꯨ, ꯁꯦꯌꯔ ꯇꯧꯕꯤꯌꯨ ꯃꯌꯥꯝ꯫ ꯑꯗꯨꯒ ꯂꯥꯁꯀꯤꯁꯤ ꯈꯪꯗ꯭ꯔꯤꯉꯩ ꯃꯃꯥꯡꯗ ꯌꯦꯡꯕꯤꯔꯤꯕꯏꯆꯤꯟ ꯏꯅꯥꯎ ꯄꯨꯝꯅꯃꯛꯅ ꯍꯧꯖꯤꯛꯐꯥꯎ ꯆꯦꯅꯦꯜ ꯑꯁꯤꯕꯨꯁꯕꯁꯀ꯭राꯏꯕ ꯇꯧꯕꯤꯗ꯭ꯔꯤꯕ ꯑꯣꯏꯔꯒꯗꯤ ꯄ꯭ꯂꯤꯖ ꯁꯕꯁꯀ꯭राꯏꯕ ꯇꯧꯕꯤꯌꯨ, ꯃꯌꯥꯝꯗꯁꯨ ꯈꯪꯍꯟꯕꯤꯌꯨ, ꯁꯦꯌꯔ ꯇꯧꯕꯤꯌꯨ, ꯀꯃꯦꯟꯁꯨ ꯇꯧꯕꯤꯌꯨ ꯃꯌꯥꯝ꯫ ꯑꯗꯨꯒ ꯂꯥꯁꯀꯤꯁꯤꯅꯕꯨ watermark remover.io ꯍꯥꯏꯔꯤꯁꯤ ꯁꯤꯗꯤ ꯑꯩꯈꯣꯏꯅ ꯑꯦꯅꯤ ꯐꯣꯇꯣ ꯑꯃꯒꯤ ꯋꯥꯇꯔꯃꯥꯔꯛꯁꯤ ꯌꯥꯝ ꯂꯥꯏꯅ ꯔꯤꯃꯨꯚ ꯇꯧꯕ ꯌꯥꯒꯅꯤ꯫ ꯑꯗꯨꯒꯤꯗꯃꯛꯇ ꯃꯌꯥꯝꯅ ꯁꯤꯗ ꯋꯥꯇꯔ ꯃꯥꯔꯛꯁꯦ ꯂꯩꯔꯦꯀꯣ, ꯑꯗꯨꯒ remover.io ꯍꯥꯏꯁꯤ ꯁꯤ ꯀ꯭ꯂꯤꯛ ꯇꯧꯕꯤꯔꯣ꯫ ꯁꯤ ꯀ꯭ꯂꯤꯛ ꯇꯧꯔ ꯃꯇꯨꯡꯗ ꯁꯤ ꯑꯗꯨꯝ ꯆꯪꯕꯤꯔꯣ꯫ ꯍꯜꯂꯁꯤ ꯆꯪꯉ ꯃꯇꯨꯡꯗ ꯃꯥꯏ ꯏꯟꯇꯔꯐꯦꯁꯁꯤ ꯀꯔꯝꯕꯅ ꯎꯕ ꯐꯪꯒꯅꯤ ꯃꯌꯥꯝꯅ ꯌꯦꯡꯉꯣ ꯁꯤꯗ ꯎꯔꯤꯁꯤ ꯌꯦꯡꯉꯣ꯫ ꯁꯤꯗ ꯑꯦꯅꯤ ꯁꯨꯝꯕꯅ ꯑꯩꯈꯣꯏ ꯋꯥꯇꯔꯃꯥꯔꯛ ꯌꯥꯎꯕꯁꯤ ꯌꯥꯝ ꯂꯥꯏꯅ ꯁꯤꯗ ꯑꯩꯈꯣꯏꯅ ꯔꯤꯃꯨꯚ ꯇꯧꯕ ꯌꯥꯒꯅꯦꯕ ꯑꯦꯅꯤ ꯐꯣꯇꯣ ꯑꯃꯗꯒꯤ ꯑꯩꯈꯣꯏꯅ ꯄꯥꯝꯗꯕ ꯄꯣꯠꯁꯛ ꯌꯥꯎꯕꯗꯣ ꯁꯤꯗ ꯌꯥꯎꯔꯤꯕ ꯋꯥꯇꯔꯃꯥꯔꯛ ꯁꯤꯗ ꯔꯤꯃꯨꯚ ꯇꯧꯕ ꯌꯥꯏꯗ ꯃꯌꯥꯝ꯫ ꯁꯤꯗꯁꯨ ꯃꯥꯏ ꯏꯟꯇꯔꯐꯦꯁ ꯎꯕꯤꯕ ꯐꯪꯒꯅꯤ ꯌꯦꯡꯉꯣ ꯁꯤꯗ ꯑꯦꯛꯖꯥꯝꯄꯜ ꯎꯔꯤꯁꯤ꯫ ꯁꯨꯝꯕꯅ ꯅꯈꯣꯏꯁꯨ ꯑꯦꯅꯤ ꯐꯣꯇꯣꯁ ꯑꯃꯗꯒꯤ ꯋꯥꯇꯔꯃꯥꯔꯛꯁꯤ ꯀꯩꯒꯨꯝꯕ ꯔꯤꯃꯨꯚ ꯇꯧꯅꯤꯡꯕ ꯇꯥꯔꯒꯗꯤ ꯁꯤꯒꯤ ꯋꯦꯕꯁꯥꯏꯠꯁꯤ ꯁꯤꯖꯤꯟꯅꯧꯕ꯫ ꯁꯤ ꯃꯌꯥꯝꯒꯤꯗꯃꯛꯇ ꯌꯥꯝꯅ ꯀꯥꯟꯅꯒꯗ꯭ꯔꯥ ꯈꯜꯂꯤ ꯁꯤꯒꯤ ꯋꯦꯕꯁꯥꯏꯠ ꯃꯔꯤꯁꯤ, ꯌꯥꯔꯤꯃꯈꯩ ꯃꯌꯥꯝꯗꯁꯨ ꯈꯪꯍꯟꯕꯤꯌꯨ, ꯁꯦꯌꯔ ꯇꯧꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝꯕ ꯀꯥꯟꯅꯒꯗꯕ ꯏꯟꯐꯣꯔꯃꯦꯁꯟ ꯑꯃꯁꯨꯡ ꯅꯣꯂꯦꯖ ꯑꯃꯁꯨꯡ ꯇ꯭ꯔꯤꯛ ꯑꯦꯟड ꯇꯤꯞꯁꯀꯤ ꯚꯤꯗꯤꯑꯣ ꯑꯞꯂꯣꯗ ꯇꯧꯖꯔꯛꯀꯦ꯫ ꯑꯗꯨꯗꯤ ꯃꯌꯥꯝ ꯉꯁꯤꯒꯤ ꯚꯤꯗꯤꯑꯣꯁꯤ ꯑꯩꯈꯣꯏ ꯁ꯭ꯋꯥꯏꯗ ꯇꯦꯟꯇꯛꯅ ꯂꯣꯏꯁꯤꯟꯃꯤꯟꯅꯔꯁꯤ, ꯃꯇꯨꯡ ꯑꯃꯛꯀꯤ ꯚꯤꯗꯤꯑꯣ ꯉꯥꯏꯃꯤꯟꯅꯔꯁꯤ꯫ ꯒꯨꯗ ꯕꯥꯏ꯫